ꯂꯩꯄꯥꯛꯀꯤ ꯊꯨꯝꯈꯣꯡꯒꯤ ꯄꯨꯋꯥꯔꯤ꯫ ꯀꯪꯂꯩꯄꯥꯛꯇ ꯊꯨꯝ ꯈ꯭ꯋꯥꯏꯗꯒꯤ ꯌꯥꯝꯅ ꯄꯨꯊꯣꯛꯄ ꯈꯨꯜꯗꯤ ꯅꯤꯡꯉꯦꯜꯅꯤ꯫ ꯅꯤꯡꯊꯧ ꯄꯥꯝꯍꯩꯕꯅ ꯄꯥꯟꯕ ꯃꯇꯝꯗꯒꯤ ꯍꯧꯖꯤꯛ ꯐꯥꯎꯕ ꯂꯦꯞꯇꯅ ꯊꯨꯝ ꯄꯨꯊꯣꯛꯂꯤꯕ ꯈꯨꯜ ꯑꯃꯅꯤ ꯅꯤꯡꯉꯦꯜ ꯍꯥꯏꯔꯤꯕ ꯃꯐꯝ ꯑꯁꯤ꯫ ꯑꯔꯤꯕ ꯔꯦꯀꯣꯔꯗ ꯑꯃꯒꯤ ꯃꯇꯨꯡ ꯏꯟꯅ ꯏꯪ ꯀꯨꯝꯖꯥ 1867ꯇꯒꯤ 1868ꯒꯤ ꯃꯇꯝꯗ ꯀꯪꯂꯩꯄꯥꯛꯇ ꯊꯨꯝ ꯑꯁꯤ ꯊꯥ ꯑꯃꯗ ꯃꯣꯟ 150ꯔꯣꯝ ꯄꯨꯊꯣꯛꯂꯝꯃꯤ ꯍꯥꯏꯔꯤ꯫ ꯃꯁꯤꯒꯤ ꯃꯅꯨꯡꯗ ꯅꯤꯡꯉꯦꯜ ꯊꯨꯝꯈꯣꯡ ꯃꯊꯟꯇꯅ ꯇꯪꯈꯥꯏ ꯍꯦꯟꯅ ꯄꯨꯊꯣꯛꯈꯤ ꯍꯥꯏꯔꯤ꯫ ꯍꯧꯖꯤꯛ ꯅꯤꯡꯉꯦꯜꯗ ꯊꯨꯝꯈꯣꯡ ꯑꯍꯨꯝ ꯂꯩꯔꯤ꯫ ꯃꯇꯝ ꯑꯃꯗ ꯄꯨꯟꯅ ꯊꯨꯝꯈꯣꯡ 10 ꯂꯩꯕꯒꯤ ꯃꯅꯨꯡꯗ ꯃꯉꯥ ꯑꯃꯗꯤ ꯊꯨꯝ ꯆꯥꯕ ꯌꯥꯗꯕ ꯊꯨꯝꯈꯣꯡ ꯑꯣꯏꯔꯝꯃꯤ꯫ ꯃꯇꯝꯒꯤ ꯃꯇꯨꯡ ꯏꯟꯅ ꯁꯦꯟꯅꯕꯤꯅꯕ ꯋꯥꯠꯄꯗꯒꯤ ꯍꯧꯖꯤꯛꯇꯤ ꯊꯨꯝꯈꯣꯡ ꯑꯍꯨꯝ ꯈꯛꯇ ꯉꯥꯏꯔꯦ꯫ ꯅꯤꯡꯊꯧ ꯆꯤꯡꯊꯪꯈꯣꯝꯕꯅ ꯄꯥꯟꯕ ꯃꯇꯝꯗ ꯅꯤꯡꯉꯦꯜꯗ ꯊꯨꯝꯈꯣꯡ ꯑꯃ ꯖꯅꯋꯥꯔꯤ ꯇꯥꯡ 17, ꯀꯨꯝꯖꯥ 1792ꯗ ꯇꯧꯕ ꯉꯝꯈꯤ꯫ ꯅꯤꯡꯊꯧꯒꯤ ꯃꯆꯥꯅꯤꯄꯥ ꯑꯅꯟꯇ ꯁꯥꯏꯕꯨ ꯊꯨꯝꯈꯣꯡ ꯇꯧꯕ ꯑꯁꯤ ꯌꯦꯡꯁꯤꯟꯅꯕ ꯊꯥ ꯑꯃꯔꯣꯝ ꯅꯤꯡꯉꯦꯜꯗ ꯂꯩꯍꯟꯈꯤ꯫ ꯃꯁꯤꯒꯤ ꯃꯃꯥꯡꯗ ꯀꯪꯂꯩ ꯅꯤꯡꯊꯧ ꯄꯨꯔꯥꯟꯊꯥꯕꯅ ꯀꯨꯝꯖꯥ 1287ꯇ ꯅꯤꯡꯉꯦꯜꯗ ꯊꯨꯝꯈꯣꯡ ꯁꯦꯝꯈꯤ ꯍꯥꯏꯔꯤ꯫ ꯄꯥꯝꯍꯩꯕꯅ ꯅꯤꯡꯊꯧꯒꯤ ꯑꯣꯏꯕ ꯃꯇꯝꯗꯁꯨ, ꯄꯥꯝꯍꯩꯕꯅ ꯅꯤꯡꯊꯧ ꯑꯣꯏꯕ ꯃꯇꯝꯗꯁꯨ ꯅꯤꯡꯉꯦꯜꯗ ꯑꯅꯧꯕ ꯊꯨꯝꯈꯣꯡ ꯀꯌꯥ ꯑꯃ ꯇꯧꯕ ꯍꯧꯈꯤ꯫ ꯅꯤꯡꯊꯧ ꯑꯁꯤꯒꯤ ꯃꯇꯨꯡꯗ ꯄꯥꯟꯈꯤꯕ ꯑꯇꯩ ꯅꯤꯡꯊꯧꯁꯤꯡꯅꯁꯨ ꯅꯤꯡꯉꯦꯜꯒꯤ ꯊꯨꯝꯈꯣꯡ ꯇꯧꯈꯤꯕꯒꯤ ꯄꯨꯋꯥꯔꯤ ꯂꯩꯔꯤ꯫ ꯅꯤꯡꯉꯦꯜꯗ ꯋꯥꯔꯣꯜ ꯍꯛꯂꯕ ꯅꯨꯡ ꯈꯔ ꯃꯩꯇꯩ ꯃꯌꯦꯛꯅ ꯏꯗꯨꯅ ꯌꯨꯡꯂꯝꯏ꯫ ꯄꯥꯝꯍꯩꯕ ꯃꯇꯝꯗ ꯌꯨꯡꯂꯝꯕ ꯅꯨꯡꯁꯤꯡ ꯑꯁꯤꯅ ꯇꯥꯛꯄꯗꯤ ꯃꯇꯝ ꯑꯃꯗ ꯅꯤꯡꯉꯦꯜ ꯀꯩꯊꯦꯜ ꯆꯥꯎꯅ ꯀꯥꯔꯝꯃꯤ꯫ ꯃꯤ ꯌꯥꯝꯅ ꯇꯤꯟꯕ ꯑꯆꯧꯕ ꯀꯩꯊꯦꯜ ꯑꯃ ꯑꯣꯏꯔꯝꯕ ꯅꯤꯡꯉꯦꯜ ꯉꯁꯤꯗꯤ ꯂꯩꯉꯥꯛꯀꯤ ꯁꯣꯠꯊꯔꯕ ꯈꯨꯜꯁꯤꯡꯒꯤ ꯃꯅꯨꯡꯗ ꯆꯟꯈ꯭ꯔꯦ꯫ ꯄꯨꯋꯥꯔꯤꯒꯤ ꯁꯥꯒꯣꯟꯅꯔꯛꯂꯕ ꯀꯪꯂꯩ ꯊꯨꯝꯈꯣꯡꯒꯤ ꯃꯔꯝꯗ ꯈꯟꯅ ꯅꯩꯅꯕꯗ ꯑꯍꯥꯟꯕ ꯈꯨꯜ ꯑꯣꯏꯒꯗꯕ ꯅꯤꯡꯉꯦꯜ ꯈꯨꯡꯒꯪ ꯑꯁꯤ ꯂꯩꯉꯥꯛꯅ ꯌꯦꯡꯁꯤꯟꯕꯤꯕ ꯃꯊꯧ ꯇꯥꯔꯕꯅꯤ꯫ ꯑꯃꯔꯣꯝꯗ ꯋꯥꯏꯈꯣꯡ ꯈꯨꯜꯗ ꯊꯨꯝꯈꯣꯡ 60 ꯂꯩꯕꯒꯤ ꯃꯅꯨꯡꯗ ꯆꯥꯕ ꯌꯥꯕ ꯊꯨꯝꯈꯣꯡꯗꯤ ꯃꯥꯄꯟ ꯈꯛꯇꯅꯤ꯫ ꯈꯨꯜ ꯑꯁꯤꯒꯤ ꯂꯩꯔꯤꯕ ꯈꯣꯡꯁꯤꯡ ꯑꯁꯤ ꯌꯥꯝꯅ ꯃꯔꯨ ꯑꯣꯏ꯫ ꯁꯝꯅ ꯑꯩꯈꯣꯏ ꯃꯃꯤꯡ ꯄꯜꯂꯕꯗ ꯑꯩꯈꯣꯏꯒꯤ ꯈꯣꯡꯖꯥꯎ ꯈꯣꯡ, ꯈꯨꯂꯪ ꯈꯣꯡ, ꯈꯣꯡꯂꯦꯝꯕ ꯈꯣꯡ, ꯁꯦꯂꯨꯡꯕ ꯈꯣꯡ, ꯄꯥꯆꯧ ꯈꯣꯡ, ꯇꯝꯄꯥꯛ ꯈꯣꯡ, ꯁꯖꯤꯛ ꯈꯣꯡ, ꯌꯥꯝꯕꯤ ꯈꯣꯡ ꯑꯃꯗꯤ ꯏꯃꯥ ꯊꯨꯝꯈꯣꯡ ꯂꯥꯏꯔꯦꯝꯕꯤꯒꯤ ꯃꯁꯥꯏꯀꯣꯟꯗ ꯂꯩꯔꯤꯕ ꯊꯨꯝꯈꯣꯡꯁꯤꯡ ꯑꯁꯤ ꯃꯃꯥꯡꯉꯩꯗ ꯊꯨꯝ ꯃꯔꯥꯡ ꯀꯥꯏꯅ ꯄꯨꯊꯣꯛꯂꯝꯕ ꯊꯨꯝꯈꯣꯡꯁꯤꯡꯅꯤ꯫ ꯋꯥꯏꯈꯣꯡꯗ ꯊꯨꯝ ꯈ꯭ꯋꯥꯏꯗꯒꯤ ꯌꯥꯝꯅ ꯄꯨꯊꯣꯛꯄ ꯈꯣꯡꯗꯤ ꯇꯝꯄꯥꯛ ꯈꯣꯡ ꯑꯃꯗꯤ ꯄꯥꯆꯧ ꯈꯣꯡꯅꯤ꯫ ꯂꯩꯄꯥꯛꯀꯤ ꯅꯠꯇꯕ ꯂꯅꯥꯏꯒꯤ ꯑꯣꯏꯅ ꯇꯧꯖꯕ ꯊꯨꯝꯈꯣꯡ ꯈꯔꯁꯨ ꯋꯥꯏꯈꯣꯡꯗ ꯂꯩꯔꯝꯃꯤ꯫ ꯅꯤꯡꯊꯧ ꯆꯤꯡꯊꯪꯈꯣꯝꯕꯅ ꯄꯥꯟꯕ ꯃꯇꯝꯗ ꯑꯔꯥꯝꯕꯝ ꯍꯖꯥꯔꯤ, ꯂꯃꯥꯏꯊꯦꯝ ꯀꯩꯔꯨꯡꯕ ꯂꯥꯏꯃꯅꯥꯏ ꯍꯟꯖꯕ ꯑꯃꯗꯤ ꯄꯥꯅꯥꯃꯔꯤꯒꯤ ꯃꯤꯑꯣꯏ ꯈꯨꯗꯤꯡꯃꯛ ꯌꯥꯋꯥꯈꯣꯡ ꯍꯥꯏꯕꯗꯤ ꯋꯥꯏꯈꯣꯡꯗ ꯊꯨꯝꯈꯣꯡ ꯇꯧꯅꯕꯒꯤꯗꯃꯛꯇ ꯀꯨꯝꯖꯥ 1788ꯒꯤ ꯐꯦꯕ꯭ꯔꯨꯋꯥꯔꯤ ꯇꯥꯡ 16ꯇ ꯆꯠꯂꯤ꯫ ꯃꯁꯤꯒꯤ ꯇꯨꯡꯗ ꯆꯥꯎꯔꯖꯤꯠꯅ ꯃꯇꯝ ꯈꯔ ꯅꯤꯡꯊꯧ ꯑꯣꯏꯔꯤꯉꯩꯗꯁꯨ ꯋꯥꯏꯈꯣꯡꯗ ꯊꯨꯝꯈꯣꯡ ꯇꯔꯦꯠ ꯑꯃꯁꯨ ꯇꯧꯈꯤ꯫ ꯁꯆꯨꯡ ꯉꯝꯕ ꯁꯦꯂꯨꯡꯕꯅ ꯁꯦꯛꯃꯥꯏꯗꯒꯤ ꯀꯩꯔꯣꯏꯁꯤꯡꯒ ꯂꯣꯏꯅꯅ ꯀꯨꯝꯖꯥ 1885ꯗ ꯊꯨꯝꯈꯣꯡ ꯈꯔꯁꯨ ꯇꯧꯈꯤ꯫ ꯃꯈꯣꯏꯅ ꯇꯧꯔꯝꯕ ꯈꯣꯡ ꯑꯗꯨ ꯍꯧꯖꯤꯛꯁꯨ ꯁꯦꯂꯨꯡꯈꯣꯡ ꯍꯥꯏꯅ ꯋꯥꯏꯈꯣꯡꯗ ꯂꯩꯕꯁꯤꯡꯅ ꯈꯪꯅꯩ꯫ ꯌꯨꯝꯅꯥꯝ ꯁꯆꯨꯡꯕꯨꯁꯨ ꯃꯃꯥ ꯁꯤꯖꯒꯤꯗꯃꯛꯇ ꯋꯥꯏꯈꯣꯡꯗ ꯊꯨꯝꯈꯣꯡ ꯇꯧꯈꯤꯕꯒꯤ ꯋꯥꯔꯤ ꯂꯩꯔꯤ꯫ ꯋꯥꯏꯈꯣꯡꯗ ꯅꯤꯡꯊꯧ ꯕꯨꯙꯆꯟꯗ꯭ꯔꯒꯤ ꯃꯇꯝ ꯐꯥꯎꯕ ꯊꯨꯝꯈꯣꯡ ꯇꯧꯔꯝꯃꯤ꯫ ꯅꯤꯡꯊꯧ ꯑꯁꯤꯒꯤ ꯃꯇꯝꯗ ꯇꯧꯈꯤꯕ ꯊꯨꯝꯈꯣꯡꯁꯤꯡꯒꯤ ꯃꯅꯨꯡꯗ ꯇꯝꯄꯥꯛꯈꯣꯡꯁꯨ ꯑꯃꯅꯤ꯫ ꯄꯥꯝꯍꯩꯕꯅ ꯅꯤꯡꯊꯧ ꯑꯣꯏꯔꯕ ꯃꯇꯝꯗ ꯋꯥꯏꯈꯣꯡꯗ ꯊꯨꯝ ꯁꯨꯡꯗꯨꯅ ꯂꯩꯕ ꯈꯨꯟꯖꯥꯁꯤꯡꯗ ꯁꯥꯃꯨ, ꯂꯝꯁꯥ, ꯂꯝꯑꯣꯛ, ꯀꯩꯅꯆꯤꯡꯕ ꯃꯅꯥꯛ ꯅꯛꯄ ꯆꯤꯡꯗꯒꯤ ꯀꯨꯝꯊꯔꯛꯇꯨꯅ ꯋꯥꯏꯈꯣꯡꯗ ꯊꯨꯝ ꯁꯨꯡꯕ ꯉꯝꯈꯤꯗꯕꯒꯤ ꯋꯥꯔꯤ ꯂꯩꯔꯝꯃꯤ꯫ ꯆꯥꯏꯔꯦꯜ ꯈꯨꯜꯗ ꯆꯠꯇꯨꯅ ꯅꯤꯡꯊꯧ ꯌꯥꯎꯁꯨꯔꯥꯛꯄꯗ ꯇꯦꯡꯕꯥꯡꯅꯕ ꯍꯥꯏꯖꯕꯗꯒꯤ ꯄꯨꯛꯆꯥꯎ ꯑꯃꯗꯤ ꯇꯥꯏꯕꯣꯡ ꯀꯧꯕ ꯆꯥꯏꯔꯦꯜꯒꯤ ꯑꯊꯣꯏꯕ ꯑꯅꯤꯅ ꯋꯥꯏꯈꯣꯡꯗ ꯂꯩꯗꯨꯅ ꯋꯥꯏꯈꯣꯡ ꯈꯨꯟꯕꯨ ꯉꯥꯛꯈꯤ꯫ ꯃꯈꯣꯏ ꯑꯅꯤꯅ ꯋꯥꯏꯈꯣꯡꯗ ꯊꯥ ꯃꯈꯥꯏꯔꯣꯝ ꯂꯩꯗꯨꯅ ꯁꯥꯃꯨ ꯂꯝꯁꯥ ꯍꯥꯠꯈꯤ꯫ ꯃꯈꯣꯏꯅ ꯁꯥꯃꯨ ꯂꯝꯁꯥ ꯍꯥꯠꯈꯤꯕ ꯃꯇꯝꯕꯨ ꯉꯁꯤ ꯇꯨꯍꯩꯗꯕꯤ ꯍꯥꯏꯅ ꯈꯪꯅꯔꯤ꯫ ꯂꯝꯂꯛꯀꯤ ꯁꯥ ꯀꯩ ꯂꯥꯛꯇ꯭ꯔꯕꯗ ꯋꯥꯏꯈꯣꯡꯗ ꯊꯨꯝ ꯑꯃꯨꯛ ꯁꯨꯡꯕ ꯍꯧꯈꯤ꯫ ꯑꯁꯨꯝ ꯇꯧꯅ ꯆꯥꯏꯔꯦꯜ ꯅꯤꯡꯊꯧꯗ ꯆꯍꯤꯒꯤ ꯑꯣꯏꯅ ꯆꯥꯅꯕ ꯊꯨꯝ ꯋꯥꯏꯈꯣꯡꯅ ꯈꯨꯗꯣꯜ ꯇꯝꯈꯤ ꯍꯥꯏꯔꯤ꯫ ꯆꯥꯏꯔꯦꯜꯒꯤ ꯑꯊꯧꯕ ꯑꯅꯤ ꯑꯁꯤꯕꯨꯁꯨ ꯋꯥꯏꯈꯣꯡꯗ ꯈꯨꯕꯝ ꯌꯥꯗꯨꯅ ꯏꯔꯥꯠ ꯊꯧꯅꯤ ꯇꯧꯔꯛꯏ꯫ ꯅꯥꯀꯜ ꯑꯃꯔꯣꯝꯗ ꯁꯤꯈꯣꯡꯗ ꯊꯨꯝꯈꯣꯡ 50ꯔꯣꯝ ꯂꯩꯔꯝꯃꯤ꯫ ꯍꯥꯟꯅ ꯂꯩꯔꯝꯕ ꯊꯨꯝꯈꯣꯡꯁꯤꯡ ꯑꯗꯨ ꯏꯁꯤꯡ ꯊꯨꯝꯖꯤꯟꯈꯤꯕꯗꯒꯤ ꯁꯤꯖꯤꯟꯅꯕ ꯌꯥꯗꯕꯗꯒꯤ ꯁꯤꯈꯣꯡꯗ ꯑꯅꯧꯕ ꯊꯨꯝꯈꯣꯡ ꯈꯔ ꯇꯧꯕ ꯍꯧꯈꯤ꯫ ꯅꯤꯡꯊꯧ ꯄꯥꯝꯍꯩꯕꯒꯤ ꯃꯇꯝꯗ ꯆꯤꯡꯗꯒꯤ ꯍꯥꯎꯁꯤꯡ ꯀꯧꯗꯨꯅ ꯁꯤꯈꯣꯡꯒꯤ ꯊꯨꯝꯈꯣꯡ ꯈꯔ ꯇꯧꯈꯤꯕꯒꯤ ꯋꯥꯔꯤ ꯂꯩꯔꯝꯃꯤ꯫ ꯀꯨꯝꯖꯥ 1860ꯗ ꯁꯧꯒꯥꯏꯖꯝ ꯃꯦꯟꯖꯣꯔꯅ ꯂꯨꯆꯤꯡꯗꯨꯅ ꯑꯋꯥꯡ ꯍꯥꯎ ꯍꯨꯏꯅꯤꯡ, ꯆꯣꯏꯊꯔ, ꯇꯥꯡꯈꯨꯜꯅꯆꯤꯡꯕ ꯃꯌꯥꯝ ꯑꯃ ꯌꯥꯎꯅ ꯁꯤꯈꯣꯡꯗ ꯊꯨꯝꯈꯣꯡ ꯇꯧꯈꯤ꯫ ꯆꯟꯗ꯭ꯔꯈꯣꯡ ꯊꯨꯝꯈꯣꯡꯁꯤꯡ ꯑꯁꯤ ꯅꯤꯡꯊꯧ ꯆꯤꯡꯊꯪꯈꯣꯝꯕ ꯃꯇꯝꯗꯒꯤ ꯇꯧꯕ ꯍꯧꯈꯤꯕꯒꯤ ꯋꯥꯔꯤ ꯂꯩꯔꯝꯃꯤ꯫ ꯈꯨꯜ ꯑꯁꯤꯁꯨ ꯅꯤꯡꯊꯧ ꯑꯁꯤꯒ ꯃꯤꯡ ꯂꯧꯗꯨꯅ ꯊꯣꯟꯈꯤꯕꯅꯤ ꯍꯥꯏꯅꯩ꯫ ꯆꯟꯗ꯭ꯔꯈꯣꯡꯗ ꯊꯨꯝꯈꯣꯡ ꯑꯅꯤꯈꯛ ꯂꯩ꯫ ꯒꯝꯚꯤꯔ ꯁꯤꯡꯍꯅ ꯀꯪꯂꯩ ꯅꯤꯡꯊꯧ ꯑꯣꯏꯕ ꯃꯇꯝꯗ ꯁꯦꯛꯃꯥꯏꯗꯒꯤ ꯃꯤ ꯈꯔ ꯆꯟꯗ꯭ꯔꯈꯣꯡꯗ ꯈꯨꯟꯗꯥꯍꯟꯗꯨꯅ ꯊꯨꯝ ꯁꯨꯡꯍꯟꯈꯤ꯫ ꯆꯍꯤ 7 ꯈꯨꯟꯇꯥꯛꯂꯤꯉꯩ ꯃꯇꯝꯗ ꯆꯟꯗ꯭ꯔꯈꯣꯡꯗ ꯊꯨꯝ ꯁꯨꯡꯈꯤꯗꯦ꯫ ꯑꯋꯥꯅ ꯈꯨꯟꯖꯥꯁꯤꯡꯕꯨ ꯂꯥꯟꯐꯥ ꯑꯣꯏꯅ ꯄꯨꯈꯤꯕꯗꯒꯤ ꯊꯨꯝ ꯁꯨꯡꯕꯤꯅꯕ ꯃꯤ ꯑꯃꯠꯇ ꯂꯩꯈꯤꯗꯦ꯫ ꯅꯤꯡꯊꯧꯅ ꯑꯋꯥ ꯇꯥꯟꯊꯣꯛꯈ꯭ꯔꯕ ꯃꯇꯨꯡꯗ ꯆꯟꯗ꯭ꯔꯈꯣꯡꯗ ꯈꯨꯟ ꯇꯥꯍꯟꯗꯨꯅ ꯊꯨꯝ ꯁꯨꯡꯍꯟꯈꯤ꯫ ꯑꯩꯈꯣꯏꯒꯤ ꯉꯁꯤꯒꯤ ꯊꯨꯝ ꯁꯨꯡꯕꯒꯤꯀꯣ, ꯀꯪꯂꯩꯄꯥꯛꯀꯤ ꯊꯨꯝꯈꯣꯡꯒꯤ ꯄꯨꯋꯥꯔꯤꯒꯤ ꯑꯍꯥꯟꯕꯒꯤ ꯑꯦꯄꯤꯁꯣꯠꯀꯤ ꯑꯩꯈꯣꯏ ꯃꯔꯝꯗ ꯉꯁꯤꯒꯤꯁꯦ ꯂꯣꯏꯁꯤꯟꯖꯔꯦ꯫ ꯃꯊꯪꯒꯤ ꯑꯦꯄꯤꯁꯣꯠ, ꯃꯊꯪꯒꯤ ꯄꯥꯔꯠ 2ꯗ ꯑꯃꯨꯛ ꯀꯪꯂꯩꯄꯥꯛꯀꯤ ꯊꯨꯝꯈꯣꯡꯒꯤ ꯄꯨꯋꯥꯔꯤꯒꯤ ꯄꯥꯔꯠ 2 ꯂꯥꯛꯆꯒꯅꯤ꯫ ꯆꯥꯟꯕꯤꯗꯨꯅ ꯑꯩꯒꯤ ꯆꯦꯅꯦꯜꯁꯤꯕꯨ ꯁꯕꯁꯀ꯭ꯔꯥꯏꯕ ꯇꯧꯕꯤꯌꯨ꯫ ꯃꯊꯪꯒꯤ ꯚꯤꯗꯤꯑꯣ ꯉꯥꯏꯕꯤꯌꯨ꯫ ꯈꯨꯔꯨꯝꯖꯔꯤ ꯀꯪꯂꯩꯄꯥꯛ꯫